Hello guys, welcome back to my channel. ꯑꯗꯣ ꯑꯩ ꯉꯁꯤꯒꯤ ꯚꯤꯗꯤꯑꯣꯁꯤꯗꯤ ꯍꯟꯗꯛ ꯈꯔꯅꯤ ꯃꯃꯥꯡꯗ ꯆꯦ ꯄꯨꯖꯥ ꯕꯤꯀ꯭ꯔꯝꯒ ꯅꯨꯄꯥ ꯑꯃꯅ ꯅꯨꯄꯤ ꯑꯅꯤ ꯂꯨꯍꯣꯡꯕꯗꯣ, ꯑꯗꯨꯒꯤ ꯆꯥꯛꯀꯧꯕꯗꯣ, ꯄꯨꯖꯥ ꯑꯇꯣꯝꯕꯤꯗꯨꯅ ꯆꯥꯛꯀꯧꯕ ꯆꯠꯄꯗꯣ, ꯑꯗꯨꯒꯤ ꯀꯃꯦꯟ ꯄꯥꯊꯔꯛꯇꯣꯏꯅꯤꯀꯣ꯫ ꯑꯗꯣ ꯄꯥꯊꯔꯛꯑꯒꯦ ꯀꯃꯦꯟꯁꯤꯡꯁꯤꯀꯣ꯫ ꯑꯗꯣ ꯌꯦꯡꯃꯤꯟꯅꯔꯁꯤ ꯃꯌꯥꯝ꯫ ꯑꯗꯣ ꯚꯤꯗꯤꯑꯣ ꯃꯇꯦꯛ ꯑꯃ ꯍꯥꯟꯅ ꯎꯍꯜꯂꯝꯒꯦ ꯏꯁꯀ꯭ꯔꯤꯟꯗ꯫ ꯑꯗꯨ ꯂꯣꯏꯔꯦ꯫ ꯑꯍꯥꯟꯕꯗ KH Subhas Chandra, ꯌꯥꯔꯦꯗ ꯏꯔꯥꯡ ꯃꯇꯥꯁꯤꯗ, ꯏꯔꯥꯡ ꯃꯇꯥꯁꯤꯗ ꯌꯥꯔꯦꯀꯣ꯫ ꯑꯗꯨꯒ ꯑꯅꯤꯁꯨꯕꯗ ꯆꯅꯨ ꯁꯦꯝꯋꯥ, ꯏꯆꯦꯃ ꯈꯨꯐꯖꯁꯦ, @ꯄꯨꯖꯥ ꯑꯣꯀ꯭ꯔꯝ, ꯄꯨꯖꯥ ꯑꯣꯀ꯭ꯔꯝꯗ ꯈꯨꯐꯖꯁꯦꯅ ꯍꯥꯏꯔꯦꯀꯣ꯫ ꯑꯗꯨꯒ ꯅꯦꯛꯁꯇ ꯑꯃꯨꯛ ꯊꯣꯏꯕꯤ B ꯁꯪꯒꯣꯜꯁꯦꯝ, ꯐꯤꯂꯝ ꯁ꯭ꯇꯥꯔꯗꯤ ꯐꯥꯎꯗ꯭ꯔꯦ ꯍꯧꯖꯤꯛꯀꯥꯟꯁꯦ, ꯕꯦꯔꯥꯅꯤꯀꯣ ꯃꯇꯝꯁꯦ ꯀꯣ, ꯃꯇꯝꯁꯦ ꯕꯦꯔꯥꯅꯤ ꯍꯥꯏ꯫ ꯑꯗꯨꯗꯒꯤ ꯔꯣꯍꯤꯠ ꯄꯦꯕꯝꯅ ꯃꯍꯥꯔꯥꯅꯤ ꯍꯥꯏꯅ ꯍꯥꯏꯔꯦꯀꯣ꯫ ꯏꯁꯇꯦ ꯋꯥꯏꯈꯣꯝꯅ ꯅꯥꯒꯤꯟ ꯌꯥꯝ ꯃꯥꯜꯂꯤꯉꯣ ꯍꯥꯏꯔꯦ꯫ ꯅꯥꯒꯤꯟ ꯃꯥꯜꯂꯦ, ꯃꯃꯤꯠꯇꯣ ꯃꯅꯥ ꯆꯦꯛꯁꯜꯂꯝꯃꯤꯅ ꯅꯥꯒꯤꯟ ꯃꯥꯜꯂꯦꯗꯅꯀꯣ꯫ ꯑꯗꯒꯤ ꯄ꯭ꯔꯦꯃꯤꯆꯥ ꯈ꯭ꯋꯥꯏꯔꯥꯛꯄꯝ, ꯄ꯭ꯔꯦꯃꯤꯆꯥ ꯈ꯭ꯋꯥꯏꯔꯥꯛꯄꯝ, ꯐꯖꯩꯍꯦ ꯍꯥꯏ꯫ ꯑꯗꯨ ꯅꯣꯡꯗꯝꯕꯤ NT, Urvashi ꯃꯥꯜꯂꯨꯔꯦ, ꯎꯔꯕꯁꯤ ꯍꯥꯏꯗꯤ ꯀꯅꯥꯅꯣ ꯈꯪꯗꯦ꯫ ꯑꯖꯤꯠ ꯊꯣꯛꯆꯣꯝ 10, ꯑꯇꯣꯝꯕꯤꯔꯥ ꯑꯍꯜꯂꯣ꯫ ꯑꯗꯨꯗꯒꯤ ꯃꯈꯥꯗ ꯑꯁꯦꯝ ꯔꯤꯁꯤꯀꯥꯟꯇ 5, ꯅꯩꯔꯦ, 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 ꯄꯨꯖꯥ ꯑꯣꯀ꯭ꯔꯝꯅ ꯅꯩꯔꯦ꯫ ꯇꯃꯨ ꯂꯥꯛꯑꯁꯤ, ꯕꯦꯕꯤ ꯑꯉꯣꯝ, ꯑꯍꯟꯒꯤꯗꯤ ꯑꯝꯇ ꯎꯗꯦ, ꯑꯍꯟꯗꯣ ꯌꯦꯡꯅꯤꯡꯉꯦ ꯍꯥꯏ, ꯑꯍꯟꯗꯣ ꯌꯦꯡꯅꯤꯡꯉꯦ ꯍꯥꯏꯀꯣ꯫ ꯑꯗꯨꯒ ꯍꯦꯔꯣ ꯑꯉꯣꯝꯆꯥ, ꯁꯔꯖꯔꯤ ꯇꯞ ꯇꯥꯅ ꯇꯧꯔꯒ ꯐꯖꯕꯤꯒꯁꯨ ꯁꯥꯔꯤ꯫ ꯁꯔꯖꯔꯤ ꯇꯧꯕ ꯈꯣꯠꯄꯗꯨꯗꯤ ꯀꯅꯥꯅꯗꯤ ꯈꯪꯉꯨꯔꯤꯀꯣ꯫ ꯑꯩꯈꯣꯏꯗꯤ ꯈꯪꯂꯨꯗꯦ, ꯁꯔꯖꯔꯤ ꯇꯧꯗ꯭ꯔꯁꯨ ꯆꯝꯅꯗꯤ ꯐꯖꯕ ꯃꯤꯅꯤ꯫ ꯅꯦꯛꯁꯇ ꯖꯦ ꯈꯨꯃꯟ ꯑꯣꯏꯅꯥꯝ, ꯚꯤꯗꯤꯑꯣ ꯅꯝꯅꯕ ꯂꯧꯕ ꯑꯣꯏꯔ ꯃꯥꯜꯂꯦ, ꯚꯤꯗꯤꯑꯣ ꯅꯝꯅꯕ ꯂꯧꯕ ꯑꯣꯏꯔ ꯃꯥꯜꯂꯦ꯫ ꯀꯩꯅꯣ, ꯃꯤ ꯑꯄꯥꯝꯕꯅꯤ, ꯃꯤ ꯃꯤ ꯑꯄꯥꯝꯕ ꯚꯤꯗꯤꯑꯣ ꯅꯝꯕꯗꯨꯁꯨ ꯀꯩꯁꯨ ꯑꯩꯈꯣꯏꯅ ꯊꯤꯡꯕ ꯌꯥꯄꯣꯟꯇꯦ, ꯃꯤ ꯅꯝꯅꯤꯡꯉ ꯅꯝꯖꯁꯅꯨ ꯀꯩꯅꯣ꯫ ꯅꯦꯛꯁꯇ ꯑꯃꯨꯛ ꯏꯅꯥꯎ ꯖꯁꯃꯤꯟꯅ, "ꯆꯤꯆꯦ, ꯃꯤꯋꯥ ꯇꯥꯔꯨꯅꯨꯀꯣ, ꯅꯨꯡꯁꯤꯅꯅ ꯑꯗꯨꯝ ꯂꯩꯌꯨꯀꯣ, ꯀꯜꯂꯛꯇꯅ ꯇꯧꯔꯤꯅꯤ, ꯑꯩꯈꯣꯏ ꯃꯩꯇꯩ ꯃꯆꯥ ꯉꯥꯛꯇꯅ ꯍꯦꯛꯇ ꯊꯣꯛ ꯊꯥꯛ ꯇꯧꯕꯅꯤ, ꯁꯥꯎꯕꯤꯔꯨꯅꯨ, ꯑꯗꯨꯏ ꯁꯔꯨꯛ ꯏꯆꯦꯗꯨꯒ ꯅꯨꯡꯁꯤꯅꯅ ꯂꯩꯌꯨꯀꯣ, ꯐꯨꯜ ꯁꯞꯄꯣꯔꯠ꯫" ꯐꯨꯜ ꯁꯞꯄꯣꯔꯠ ꯇꯧꯔꯦ ꯖꯁꯃꯤꯟ, ꯏꯅꯥꯎ ꯖꯁꯃꯤꯟꯅꯀꯣ꯫ ꯅꯦꯛꯁꯇ ꯖꯤꯅꯥ ꯃꯉꯥꯡ, "ꯆꯥꯛ ꯊꯣꯡꯕꯗꯁꯨ ꯚꯤꯗꯤꯑꯣ ꯅꯝꯍꯜꯂꯦ, ꯄꯦꯜꯂꯕꯅꯤ ꯑꯋꯣꯏꯕ, ꯆꯥꯛꯈꯨꯝꯗꯣ ꯎꯠꯇ꯭ꯔꯁꯨ ꯌꯥꯏꯌꯦ, ꯅꯣꯏꯗꯤ ꯍꯦꯟꯅ ꯐꯖ ꯐꯖꯕ ꯆꯥꯛꯈꯨꯝ ꯌꯥꯝ ꯂꯩꯌꯦ, ꯀꯅꯥꯝꯇ ꯍꯦꯜ ꯎꯠꯇꯦ, ꯅꯍꯥꯟꯉꯩ ꯐꯪꯉꯛꯇꯕꯩ ꯅꯧꯅ ꯐꯪꯉꯛꯄꯁꯤꯗ ꯌꯥꯝ ꯎꯠꯆꯅꯤꯡꯕ ꯃꯥꯟꯁꯤꯜꯂꯛꯑꯦ꯫ ꯏꯊꯧꯕꯨꯗꯤ ꯅꯠꯇꯦ, ꯃꯇꯝ ꯈꯔꯗꯤ ꯂꯦꯝꯊꯣꯛꯅ ꯑꯝꯇ ꯂꯩꯌꯣ, ꯅꯣꯏ ꯉꯥꯛꯇ ꯉꯥꯏꯔꯦ FBꯁꯦ, ꯅꯦꯛꯁ ꯖꯦꯅꯦꯔꯦꯁꯟꯗ ꯑꯐꯕ ꯑꯦꯋꯥꯔꯅꯦꯁ ꯅꯠꯇꯦ ꯅꯣꯏꯅ ꯄꯤꯔꯤꯁꯦ, thank you." Thank ꯌꯨꯒ ꯍꯥꯏꯔꯒ ꯌꯥꯝ ꯐꯖꯅ ꯄꯤꯔꯦ ꯃꯥꯒꯤ ꯀꯩꯅꯣꯁꯦ, ꯃꯑꯣꯡꯁꯦꯀꯣ꯫ ꯈꯔ ꯀꯩꯅꯣ ꯇꯧꯔꯦ, ꯍꯥꯏꯗꯤ ꯌꯥꯅꯤꯡꯗꯕ ꯐꯣꯡꯗꯣꯛꯑꯦ ꯃꯣꯏ ꯚꯤꯗꯤꯑꯣꯁꯤꯡꯗꯨꯗꯀꯣ꯫ ꯅꯦꯛꯁꯇ ꯁꯤꯃꯤ ꯊꯣꯛꯆꯣꯝ, "ꯅꯁꯥꯒꯤ ꯃꯤ ꯅꯨꯄꯤ ꯑꯃ ꯑꯣꯏꯅ ꯏꯖꯠ ꯂꯩꯅ ꯍꯤꯡꯅꯕ ꯍꯣꯠꯅꯒꯦꯗꯤ ꯍꯥꯏꯗꯦ, ꯄꯩꯁꯥ ꯄꯥꯏꯔꯅ ꯍꯦꯛ ꯑꯇꯣꯝꯕꯤ ꯑꯣꯏꯅ ꯂꯩꯁꯤꯜꯂꯦ, ꯅꯃꯥꯏꯗꯨꯕꯨ ꯏꯀꯥꯏꯗꯦ, ꯀꯔꯤ ꯐꯖꯗꯅ ꯊꯣꯔꯛꯏꯅꯣ, ꯅꯣꯏꯒꯨꯝꯕ ꯀꯌꯥꯁꯤꯅ ꯅꯨꯄꯤꯁꯦ ꯌꯥꯝ ꯆꯦꯟꯊꯍꯜꯂꯕꯅꯤ", ꯍꯥꯏꯗꯤ ꯃꯣꯏꯒꯨꯝꯕ ꯃꯌꯥꯝꯁꯤꯅ ꯅꯨꯄꯤ ꯆꯦꯟꯊꯍꯜꯂꯕꯅꯤ꯫ ꯀꯩꯅꯣ, ꯑꯇꯣꯝꯕꯤ ꯊꯤꯍꯟꯗꯕ ꯗꯨꯅꯤꯌꯥ ꯁꯪꯁꯥꯔꯁꯤꯗ ꯂꯩꯇꯦ꯫ ꯊꯥꯏꯅꯉꯩꯗꯒꯤ ꯑꯗꯨꯝ ꯊꯤꯔꯛꯂꯕꯅꯤꯀꯣ꯫ ꯑꯗꯣ ꯁꯨꯃꯥꯏꯅꯗꯤ ꯍꯥꯏꯕꯤꯅꯨ, ꯑꯗꯨꯝ ꯆꯠꯅꯕꯤ ꯑꯃꯅꯤ ꯁꯤꯁꯨ, ꯆꯦꯟꯊꯍꯟꯕꯗꯤ ꯅꯠꯇꯦ꯫ ꯅꯦꯛꯁꯇ ꯑꯃꯨꯛ ꯈꯨꯃꯨꯛꯆꯝ ꯑꯃꯔꯖꯤꯠ ꯂꯨꯋꯥꯡ, "ꯌꯦꯡꯅꯤꯡꯗꯕ ꯍꯥꯏꯗꯣ ꯑꯣꯏꯔꯦ, ꯃꯧ ꯑꯣꯏꯔꯗꯤ ꯈꯔꯁꯨ ꯂꯦꯝꯊꯣꯛꯑꯣ, ꯍꯧꯖꯤꯛꯇꯤ ꯅꯨꯄꯤ ꯑꯇꯣꯝꯕꯤ ꯍꯥꯏꯁꯦ ꯃꯤꯅ ꯂꯣꯏꯅ ꯊꯤꯅ ꯉꯥꯡꯅꯕꯅꯤ ꯈꯪꯉꯣ, ꯔꯤꯜꯁ ꯅꯝꯗ꯭ꯔꯤꯗꯣ ꯎꯗ꯭ꯔꯣ, ꯌꯦꯡꯉꯣ, ꯃꯧ ꯑꯍꯜꯅ ꯇꯧꯔꯤꯗꯣ ꯆꯨꯝꯗ꯭ꯔꯣ, ꯅꯪꯁꯨ ꯃꯇꯧ ꯇꯝꯃꯣ, ꯃꯥꯒꯨꯝꯅ ꯔꯤꯜꯁ ꯅꯝꯂꯒ ꯏꯖꯠ ꯁꯨꯝ ꯌꯣꯜꯂꯤꯔꯣ, ꯍꯧꯖꯤꯛꯁꯨ ꯏꯀꯥꯏꯕ ꯈꯪꯗꯁꯨ ꯏꯖꯠꯇꯤ ꯌꯣꯟꯒꯅꯨ ꯌꯥꯔꯦ, ꯍꯦꯟꯃꯟꯈ꯭ꯔꯦ꯫" ꯏꯖꯠ ꯌꯣꯟꯒꯅꯨ ꯍꯥꯏ, ꯏꯖꯠ ꯌꯣꯟꯕꯗꯤ ꯅꯠꯇꯦ, ꯔꯤꯜꯁ ꯅꯝꯕ ꯍꯥꯏꯁꯦ ꯃꯤꯒꯤ ꯆꯠꯅꯕꯤꯅꯤ, ꯃꯤ ꯋꯥꯈꯜ ꯅꯨꯡꯉꯥꯏꯅ ꯂꯩꯕꯅꯤ, ꯑꯗꯨꯃꯥꯏꯅꯗꯤ ꯍꯥꯏꯕꯤꯅꯨꯀꯣ꯫ ꯑꯗꯨꯅꯤ ꯑꯩꯅ ꯍꯥꯏꯖꯅꯤꯡꯕ ꯍꯥꯏꯕꯨ ꯀꯃꯦꯟꯁꯤꯗ꯫ ꯅꯦꯛꯁꯇ ꯑꯁꯦꯝ ꯁꯣꯃꯤꯂꯥ, "ꯅꯣꯏ ꯎꯅꯤ ꯈꯟꯕꯗ ꯐꯦꯁꯕꯨꯛꯀ ꯄꯥꯏꯒꯗꯕ ꯇꯜꯂꯦ, ꯅꯣꯏꯅ ꯏꯍꯦꯟ ꯍꯦꯟꯕ꯭ꯔꯥ ꯂꯨꯍꯣꯡꯕꯁꯤꯕꯨ? ꯊꯥꯒꯠꯂꯛꯀꯅꯨ, ꯎꯕꯗ ꯋꯥꯔꯦ꯫ ꯀꯩꯅꯣ, ꯄꯥꯏꯅꯤꯡꯗ꯭ꯔꯒ ꯌꯦꯡꯅꯤꯡꯗ꯭ꯔꯒꯗꯤ ꯌꯦꯡꯉꯨꯔꯅꯨ꯫ ꯐꯦꯁꯕꯨꯛꯇꯣ ꯆꯪꯕꯤꯔꯨꯔꯅꯨ, ꯐꯣꯂꯣ ꯇꯧꯕꯤꯔꯨꯔꯅꯨ, ꯂꯣꯏꯔꯦ꯫ ꯑꯗꯨꯕꯨ ꯀꯩꯅꯣ, ꯇꯧꯕꯤꯔꯨꯔꯅꯨ꯫ ꯁꯤꯝꯄꯜ꯫ ꯅꯦꯛꯁꯇ ꯑꯕꯦ ꯁꯥꯏꯈꯣꯝ, ꯁꯥꯏꯈꯣꯝ꯫ ꯅꯨꯡꯁꯤ ꯆꯥꯟꯅꯅ ꯍꯤꯡꯕꯅ ꯈ꯭ꯋꯥꯏꯗꯒꯤ ꯑꯊꯣꯏꯕꯅꯤ ꯑꯩꯒꯤ ꯋꯥꯈꯜꯗꯗꯤ꯫ ꯅꯪꯁꯦ ꯄꯨꯛꯆꯦꯜ ꯆꯣꯡꯉꯕꯒꯤ ꯒꯨꯟ ꯆꯦꯜꯂꯤ, ꯃꯤꯅ ꯉꯥꯡꯅꯕ ꯃꯋꯥ ꯂꯧꯔꯨꯅꯨ꯫ ꯍꯣꯏ, ꯍꯥꯏꯗꯤ ꯄꯨꯛꯆꯦꯜ ꯁꯦꯡꯉꯤ, ꯃꯤꯅ ꯉꯥꯡꯅꯕ ꯃꯋꯥ ꯂꯧꯔꯨꯅꯨ, ꯆꯨꯝꯃꯤ꯫ ꯌꯥꯝ ꯁꯥꯊꯤꯅ ꯆꯨꯝꯕ ꯋꯥꯐꯝꯅꯤ ꯃꯁꯤꯃꯗꯤꯀꯣ꯫ ꯍꯥꯏꯗꯤ ꯍꯧꯖꯤꯛ ꯐꯥꯎꯕ ꯈꯠꯅꯗꯅ ꯌꯥꯝ ꯄꯨꯛꯆꯦꯜ ꯁꯦꯡꯅ ꯃꯆꯦꯗ ꯃꯆꯦ ꯑꯣꯏꯅ ꯈꯟꯖꯔꯒ ꯂꯩꯔꯤꯕꯅꯤꯀꯣ꯫ ꯌꯥꯝ ꯆꯨꯝꯕ ꯋꯥꯐꯝ ꯑꯃꯅꯤ꯫ ꯅꯦꯛꯁꯇ ꯑꯃꯨꯛ ꯁꯤꯃꯥ ꯑꯣꯏꯅꯥꯝ, ꯅꯨꯡꯁꯤꯌꯦ ꯆꯦ ꯄꯨꯖꯥꯁꯦ ꯌꯥꯝꯅ꯫ ꯍꯣꯏ, ꯆꯦ ꯄꯨꯖꯥ ꯅꯨꯡꯁꯤꯕ ꯃꯤꯁꯨ ꯂꯩꯀꯣ, ꯂꯩꯇꯕꯗꯤ ꯅꯠꯇꯦ꯫ SK ꯃꯅꯥꯎ ꯑꯉꯣꯝ, ꯅꯪꯁꯦ ꯑꯈꯠꯄꯤ ꯇꯧꯉꯝꯕꯤ ꯌꯥꯝ ꯃꯥꯜꯂꯛꯀꯗꯧꯔꯦ, ꯂꯦꯝꯖꯗꯦ꯫ ꯍꯥꯏꯗꯤ ꯀꯩꯅꯣ, ꯃꯤ ꯔꯤꯜꯁ ꯅꯝꯕꯕꯨ ꯑꯈꯠꯄꯤ ꯇꯧꯉꯝꯕꯤ ꯃꯥꯜꯂꯦꯅ ꯍꯦꯛꯇ ꯍꯥꯏꯕ ꯌꯥꯕ꯭ꯔꯥꯀꯣ? ꯅꯦꯛꯁꯇ ꯑꯃꯨꯛ ꯅꯥꯔꯨꯝꯕꯝ ꯅꯥꯎꯕ ꯔꯣꯅꯥꯜ, ꯍꯔꯥꯎꯕ ꯑꯃꯁꯨ ꯌꯥꯎꯔꯤ ꯏꯇꯥꯁꯦ꯫ ꯍꯣꯏ, ꯃꯤ ꯅꯧꯅ ꯄꯨꯟꯁꯤ ꯑꯃꯗ ꯈꯣꯡꯗꯥꯔꯛꯄꯅꯤꯅ ꯍꯔꯥꯎꯕ ꯑꯃꯁꯨ ꯌꯥꯎꯗꯦ ꯍꯥꯏꯕ꯭ꯔꯥ ꯅꯠꯇ꯭ꯔꯥ? ꯅꯦꯛꯁꯇ ꯑꯃꯨꯛ ꯏꯄꯛꯇ ꯄꯛꯆꯩꯗ, ꯏꯐꯗ ꯐꯖꯩ, ꯃꯧ ꯑꯣꯏꯕꯗꯩ ꯑꯃꯨꯛ ꯍꯦꯟꯅ ꯐꯖꯊꯣꯛꯈ꯭ꯔꯦ꯫ ꯍꯣꯏ, ꯃꯧ ꯑꯣꯏꯕꯗꯩ ꯐꯖꯊꯣꯛꯈ꯭ꯔꯦꯀꯣ, ꯂꯩꯁꯥꯕꯤ ꯑꯣꯏꯔꯤꯉꯩꯗꯅ ꯑꯃ, ꯃꯧ ꯑꯣꯏꯔꯤꯉꯩꯗꯅ ꯐꯖꯕ ꯑꯃꯒ ꯇꯣꯉꯥꯟ ꯇꯣꯉꯥꯟꯂꯦꯀꯣ꯫ ꯅꯦꯛꯁꯇ ꯄ꯭ꯔꯦꯝꯀꯨꯃꯥꯔ ꯈ꯭ꯋꯥꯏꯔꯥꯛꯄꯝ ꯈꯨꯝꯄꯣꯡ, ꯈꯔ ꯂꯩꯔꯒ ꯈꯟꯅꯔꯛꯀꯅꯤꯀꯣ ꯏꯇꯩꯃ, ꯈꯔꯅꯤ ꯂꯩꯔꯒ ꯈꯟꯅꯔꯛꯀꯅꯤ ꯍꯥꯏꯀꯣ꯫ ꯈꯟꯅꯔꯛꯇꯕꯁꯨ ꯌꯥꯏ, ꯍꯥꯏꯗꯤ ꯃꯣꯏ ꯅꯨꯡꯁꯤ ꯆꯥꯟꯅꯅ ꯍꯧꯖꯤꯛ ꯐꯥꯎꯕ ꯂꯩꯃꯤꯟꯅꯔꯤꯀꯣ, ꯑꯗꯨꯒꯤ꯫ ꯅꯦꯛꯁꯇ ꯌꯨꯝꯈꯥꯏꯕꯝ ꯗ ꯋꯨꯠ, ꯂꯥꯏꯔꯕ ꯅꯨꯄꯥꯗ ꯌꯨꯝ ꯄꯥꯟꯗꯧ ꯁꯔꯨꯛ ꯄꯩꯁꯥ ꯄꯥꯏꯕ ꯏꯅꯥꯛ ꯈꯨꯟꯕ ꯃꯤꯒꯤ ꯑꯇꯣꯝꯕꯤ ꯑꯣꯏꯒꯦ ꯁꯤꯅꯤ꯫ ꯃꯦꯖꯤꯛ, ꯍꯧꯖꯤꯛꯄꯨꯗꯤ ꯅꯨꯡꯁꯤꯅꯔꯤ, ꯀꯨꯏꯔꯣꯏ ꯀꯨꯏꯔꯣꯏ ꯃꯆꯥ ꯆꯥꯎꯔꯛꯄꯗꯤ ꯑꯩꯒꯤ ꯇꯥꯜꯂꯛꯄꯩꯗ ꯑꯗꯨꯅꯤ ꯁꯦꯠꯅꯔꯛꯇꯣꯏꯁꯤ꯫ ꯀꯩꯅꯣ, ꯃꯤꯑꯣꯏꯕ ꯍꯥꯏꯁꯦ ꯑꯃꯒ ꯑꯃꯒ ꯆꯞ ꯃꯥꯟꯅꯩ꯫ ꯑꯗꯣ ꯅꯨꯡꯁꯤ ꯆꯥꯟꯅꯅ ꯈꯔꯅꯤꯇꯪ ꯍꯤꯡꯕꯁꯤꯒ ꯄꯨꯟꯅ ꯂꯩꯃꯤꯟꯅꯔꯤꯅꯤ꯫ ꯅꯣꯏꯅꯁꯨ ꯌꯥꯝ ꯆꯥꯛꯆꯔꯤꯁꯦ ꯀꯩ ꯃꯔꯝꯒꯤꯅꯣ? ꯃꯤꯒꯤ ꯂꯥꯏꯐꯇꯨꯒ ꯌꯥꯝ ꯌꯦꯡꯁꯤꯟꯕꯤꯔꯨꯔꯅꯨꯀꯣ꯫ ꯑꯩꯅ ꯀꯃꯦꯟꯁꯤꯡꯗ ꯍꯥꯏꯖꯅꯤꯡꯕꯗꯤ ꯁꯤꯅꯤ꯫ ꯅꯦꯛꯁꯇ ꯏꯃꯥꯒꯤ ꯃꯅꯥꯎ ꯃꯆꯥ, ꯏꯆꯦ ꯑꯇꯣꯝꯕꯤꯁꯨ ꯑꯗꯨꯝ ꯃꯩ ꯆꯠꯂꯤ, ꯂꯥꯏꯔꯦꯝꯕꯤꯒꯨꯝ ꯐꯖꯈ꯭ꯔꯦꯗ ꯑꯋꯣꯏꯕ, so very nice, so cute꯫ ꯍꯣꯏ, ꯌꯥꯝ ꯐꯖꯩ, ꯂꯥꯏꯔꯦꯝꯕꯤ ꯑꯗꯨꯃꯥꯏꯅ ꯐꯖꯩꯀꯣ, ꯃꯦꯀꯞ ꯇꯧꯗ꯭ꯔꯁꯨ ꯆꯝꯅ ꯐꯖꯩ꯫ ꯑꯁꯤꯅꯤ ꯍꯥꯏꯔꯤꯁꯦ ꯀꯃꯦꯟꯁꯤꯗ꯫ ꯑꯗꯣ ꯉꯁꯤꯒꯤ ꯑꯣꯏꯅꯗꯤ ꯑꯩꯒꯤ ꯀꯃꯦꯟ ꯄꯥꯊꯣꯛꯄꯁꯦ ꯂꯣꯏꯁꯤꯟꯖꯔꯒꯦꯀꯣ ꯃꯇꯥꯡ ꯑꯁꯤꯗ꯫ ꯑꯗꯣ ꯃꯌꯥꯝ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ, ꯐꯨꯜ ꯁꯞꯄꯣꯔꯠ ꯇꯧꯕꯤꯔꯝꯃꯣ꯫ ꯉꯁꯤꯒꯤ ꯑꯣꯏꯅ ꯕꯥꯏ ꯕꯥꯏ꯫ ꯃꯊꯪꯒꯤ ꯀꯃꯦꯟ ꯑꯃꯨꯛ ꯄꯥꯊꯣꯛꯄ ꯑꯃꯨꯛ ꯄꯨꯊꯣꯛꯆꯔꯛꯑꯒꯦ꯫